ꯀꯣꯚꯤꯗ-19, ꯏꯟꯗꯤꯌꯥꯒꯤ ꯁꯤꯕ 29 ꯁꯨꯔꯦ꯫ ꯉꯁꯤꯁꯨ ꯑꯅꯧꯕ 60 ꯄꯣꯖꯤꯇꯤꯚ ꯑꯣꯏꯗꯨꯅ ꯄꯨꯟꯅ 1,199 ꯌꯧꯈ꯭ꯔꯦ꯫ ꯃꯥꯂꯦꯝꯒꯤ ꯑꯣꯏꯅ ꯀꯣꯚꯤꯗ-19ꯅ ꯁꯤꯈꯤꯕ ꯃꯤꯒꯤ ꯃꯁꯤꯡ 31,771 ꯁꯨꯈꯤꯕꯒ ꯂꯣꯏꯅꯅ ꯄꯨꯟꯅ ꯃꯤꯑꯣꯏ 6,78,905 ꯄꯣꯖꯤꯇꯤꯚ ꯑꯣꯏꯔꯦ꯫ ꯍꯧꯖꯤꯛ ꯐꯥꯎꯕꯗ USAꯗ ꯃꯤꯑꯣꯏ 123,781 ꯄꯣꯖꯤꯇꯤꯚ ꯑꯣꯏꯗꯨꯅ ꯈ꯭ꯋꯥꯏꯗꯒꯤ ꯌꯥꯝꯅ ꯀꯣꯚꯤꯗ-19 ꯄꯣꯖꯤꯇꯤꯚ ꯑꯣꯏꯕ ꯂꯩꯕꯥꯛ ꯑꯣꯏꯔꯦ꯫ ꯑꯃꯔꯣꯝꯗ, ꯏꯟꯗꯤꯌꯥꯒꯤ ꯑꯣꯏꯅꯁꯨ ꯂꯥꯏꯅꯥ ꯑꯁꯤꯅ ꯁꯤꯕ 29 ꯁꯨꯈ꯭ꯔꯦ, ꯂꯣꯏꯅꯅ ꯉꯁꯤ ꯏꯅꯧ ꯅꯧꯕ ꯃꯤꯑꯣꯏ 60 ꯄꯣꯖꯤꯇꯤꯚ ꯑꯣꯏꯗꯨꯅ ꯄꯨꯟꯅ 1,199 ꯄꯣꯖꯤꯇꯤꯚ ꯑꯣꯏꯈ꯭ꯔꯦ꯫ ꯃꯅꯤꯄꯨꯔꯒꯤ ꯑꯣꯏꯅ ꯑꯃꯗꯒꯤ ꯍꯦꯟꯗ꯭ꯔꯤ꯫ ꯑꯅꯥꯕꯒꯤ ꯏꯃꯨꯡꯒꯤ ꯃꯤꯑꯣꯏꯁꯤꯡꯁꯨ ꯀꯣꯚꯤꯗ-19ꯒꯤ ꯔꯤꯖꯜ ꯅꯦꯒꯦꯇꯤꯚ ꯑꯣꯏꯈ꯭ꯔꯦ꯫ ꯀꯣꯚꯤꯗ-19 ꯑꯋꯥꯕ ꯇꯥꯔꯕꯁꯤꯡꯗ ꯃꯇꯦꯡ ꯄꯥꯡꯅꯅꯕ ꯔꯥꯖ꯭ꯌ ꯁꯚꯥꯒꯤ MPꯁꯨ ꯑꯣꯏꯔꯤꯕ ꯕꯣꯛꯁꯔ ꯃꯦꯔꯤ ꯀꯣꯝꯅ ꯊꯥ ꯑꯃꯒꯤ ꯇꯂꯕ PM relief ꯐꯟꯗ ꯃꯇꯦꯡ ꯄꯥꯡꯈ꯭ꯔꯦ꯫ ꯂꯣꯏꯅꯅ MP Local Area Development Fundꯗꯒꯤꯁꯨ ꯂꯨꯄꯥ ꯀ꯭ꯔꯣꯔ 1 ꯃꯇꯦꯡ ꯄꯥꯡꯅꯕ ꯊꯧꯔꯥꯡ ꯇꯧꯈ꯭ꯔꯦ꯫